ꯇꯣꯂꯦꯟꯗꯨ ꯃꯁꯥꯗꯨ ꯇꯔꯪ ꯆꯠꯂꯤ ꯂꯃꯥꯡ ꯑꯗꯨꯗ ꯃꯁꯥꯗꯨ ꯊꯥꯔꯣ ꯃꯥꯔꯣ ꯑꯣꯜꯂꯒ ꯂꯩꯔꯤ ꯃꯆꯤꯜ ꯃꯅꯥꯎ ꯑꯅꯤ ꯑꯗꯨꯅ ꯃꯈꯨꯗ ꯆꯥꯎꯔꯕ ꯆꯩꯇꯨꯞ ꯑꯗꯨ ꯄꯥꯏ ꯃꯦꯟ ꯃꯥꯟ ꯇꯥꯗꯦ ꯃꯃꯥꯏ ꯃꯃꯤꯠ ꯈꯪꯗꯕꯤ ꯄꯨꯡꯐꯨꯗ ꯐꯨꯖꯜꯂꯤ ꯇꯣꯂꯦꯟꯗꯨ ꯃꯃꯩ ꯊꯪꯗ ꯎꯄꯥꯏ ꯂꯩꯔꯛꯇꯕꯗꯒꯤ ꯃꯃꯥꯏ ꯑꯗꯨ ꯎꯞꯁꯤꯜꯂꯒ ꯍꯤꯞꯄꯒ ꯂꯩꯈ꯭ꯔꯦ ꯃꯈꯣꯏ ꯃꯆꯤꯜ ꯃꯅꯥꯎ ꯑꯅꯤꯁꯨ ꯐꯥꯖꯅ ꯐꯨꯏ ꯈꯨꯜ ꯑꯁꯤꯒꯤ ꯃꯤ ꯆꯤꯛꯄ ꯃꯤ ꯀꯅꯥ ꯂꯥꯛꯇꯕ ꯃꯇꯝ ꯑꯁꯤꯗꯅꯤ ꯃꯈꯣꯏꯅ ꯈꯨꯗꯣꯡ ꯆꯥꯕ ꯂꯧꯔꯤꯕꯁꯤ ꯇꯣꯂꯦꯟꯕꯨ ꯐꯨꯕ꯭ꯔꯥ ꯍꯥꯏꯕ ꯃꯈꯣꯏ ꯑꯅꯤ ꯑꯣꯏꯅ ꯋꯥꯕ ꯍꯧꯔꯛꯂꯝꯃꯤ ꯑꯃꯔꯣꯝꯗ ꯇꯣꯂꯦꯟ ꯑꯗꯨ ꯆꯩꯅꯥ ꯀꯌꯥꯗꯨ ꯈꯪꯅ ꯃꯍꯥꯛꯀꯤ ꯋꯥꯈꯜꯗꯁꯨ ꯀꯔꯤꯒꯨꯝꯕ ꯑꯃꯗꯤ ꯅꯤꯡꯁꯤꯡꯖꯔꯤꯕꯅꯤ ꯑꯩ ꯑꯁꯨꯝꯅ ꯁꯨꯝ ꯈꯪꯗꯨꯅ ꯂꯩꯔꯕꯗꯤ ꯑꯩ ꯎꯄꯥꯏ ꯂꯩꯁꯤꯜꯂꯛꯇ꯭ꯔꯦ ꯃꯆꯤꯜ ꯃꯅꯥꯎ ꯑꯅꯤꯒꯤ ꯈꯨꯠꯇ ꯊꯋꯥꯏ ꯊꯥꯕ ꯇꯥꯕꯅꯤ ꯐꯔꯦ ꯑꯗꯨꯗꯤ ꯑꯩꯅ ꯈꯪꯖꯔꯤꯕ ꯃꯤꯁꯨꯡ ꯃꯤꯇ꯭ꯔꯪ ꯂꯥꯡ ꯑꯗꯣ ꯁꯤꯖꯤꯟꯅꯔꯒꯦ ꯃꯆꯤꯜ ꯃꯅꯥꯎ ꯑꯅꯤꯃꯛꯁꯤ ꯉꯁꯤꯗꯤ ꯃꯇꯤꯛ ꯆꯥꯕ ꯄꯔꯥ ꯑꯗꯣ ꯇꯝꯕꯤꯔꯒꯦ ꯇꯣꯂꯦꯟ ꯇꯞꯅ ꯃꯆꯤꯜ ꯑꯗꯨꯗ ꯆꯤꯟꯕꯥꯟ ꯀꯥꯡꯂꯒ ꯁꯣꯟꯖꯔꯛꯂꯝꯃꯤ ꯆꯩꯅꯥ ꯀꯌꯥ ꯑꯗꯨ ꯈꯪꯅꯅꯤ ꯃꯍꯥꯛꯅ ꯃꯤꯁꯨꯡ ꯃꯤꯇ꯭ꯔꯪ ꯁꯣꯜꯂꯤꯕꯁꯤ ꯃꯤꯁꯨꯡ ꯃꯤꯇ꯭ꯔꯪ ꯑꯗꯨ ꯁꯣꯟꯕ ꯍꯦꯛ ꯂꯣꯏꯁꯤꯜꯂꯛꯄꯒ ꯑꯀꯣꯏꯕꯁꯤꯗ ꯅꯨꯡꯁꯤꯠ ꯅꯥꯀꯣꯏ ꯁꯤꯠꯄ ꯍꯧꯔꯛꯂꯤ ꯃꯆꯤꯜ ꯃꯅꯥꯎ ꯑꯅꯤꯒꯤ ꯃꯃꯤꯠꯇ ꯅꯣꯡꯃꯗꯨ ꯑꯇꯤꯌꯥ ꯊꯛꯁꯤ ꯅꯣꯡꯊꯤ ꯅꯣꯡꯃꯪꯕ ꯑꯃꯒꯨꯝꯅ ꯃꯝꯁꯤꯜꯂꯛꯂꯝꯃꯤ ꯅꯨꯃꯤꯗꯥꯡ ꯑꯍꯤꯡꯒꯤ ꯃꯇꯝꯒ ꯄꯪꯀꯛ ꯑꯣꯏꯈ꯭ꯔꯤ ꯇꯣꯂꯦꯟꯗꯣ ꯃꯇꯥꯡ ꯑꯁꯤ ꯌꯧꯔꯕꯗꯤ ꯃꯍꯥꯛꯀꯤ ꯈꯨꯗꯣꯡ ꯆꯥꯕ ꯐꯪꯂꯤ ꯈꯟ ꯃꯁꯥꯗꯨ ꯏꯍꯤꯡ ꯅꯥꯍꯤꯡ ꯇꯥꯔꯕꯁꯨ ꯄꯨꯡꯄꯣꯞ ꯄꯣꯞꯂꯕꯁꯨ ꯆꯩꯅꯥ ꯀꯌꯥꯗꯨ ꯈꯪꯖꯟ ꯅꯤꯄꯥ ꯊꯣꯛꯄ ꯇꯣꯂꯦꯟꯅꯤ ꯇꯞꯅ ꯂꯩꯃꯥꯏꯗꯨꯗꯒꯤ ꯃꯈꯨ ꯁꯔꯨꯒ ꯍꯧꯒꯠꯂꯛꯏ ꯆꯨꯝꯇ꯭ꯔꯤꯡꯅ ꯂꯦꯞꯄꯤ ꯃꯆꯤꯜ ꯃꯅꯥꯎ ꯑꯅꯤ ꯑꯗꯨ ꯇꯣꯂꯦꯟꯒꯤ ꯃꯑꯣꯡ ꯃꯇꯧ ꯑꯗꯨꯗ ꯀꯔꯤꯒꯨꯝꯕ ꯃꯁꯥꯗ ꯆꯤꯡꯅꯕ ꯑꯃꯁꯨ ꯐꯥꯎꯔꯤ ꯁꯝꯖꯥꯏꯅ ꯏꯅꯥꯎꯇꯣꯟ ꯆꯠꯂꯣ ꯅꯪꯅ ꯄꯥꯏꯔꯤꯕ ꯆꯩꯇꯨꯞ ꯑꯗꯣ ꯃꯗꯨ ꯇꯦꯛꯇ꯭ꯔꯤ ꯐꯥꯎꯕ ꯃꯁꯤ ꯍꯧꯒꯠꯂꯛꯂꯤꯕꯁꯤ ꯑꯃꯨꯛꯇ ꯐꯨ ꯃꯐꯝ ꯑꯁꯤꯗ ꯃꯍꯥꯛ ꯍꯥꯠꯀꯗꯕꯅꯤ ꯑꯗꯨꯒ ꯃꯈꯣꯏꯒꯤ ꯃꯤ ꯄꯣꯂꯣꯏꯐꯝ ꯃꯪ ꯑꯁꯤꯗ ꯂꯪꯊꯔꯒ ꯊꯝꯒꯗꯕꯅꯤ ꯀꯅꯥꯅ ꯈꯪꯒꯅꯤꯒꯦ ꯁꯝꯖꯥꯏꯅ ꯍꯥꯏꯕꯒꯤ ꯃꯇꯨꯡ ꯏꯟ ꯃꯅꯥꯎꯇꯣꯟ ꯆꯤꯡꯈꯩ ꯉꯥꯟꯕꯗꯣ ꯆꯩꯇꯨꯞ ꯑꯗꯨ ꯋꯥꯡꯅ ꯊꯥꯡꯒꯠꯂꯒ ꯆꯦꯟꯁꯤꯜꯂꯛꯄꯅꯤ ꯃꯍꯥꯛꯅ ꯆꯦꯟꯁꯤꯜꯂꯛꯄ ꯃꯇꯝ ꯑꯁꯤꯗꯅꯤ ꯇꯣꯂꯦꯟꯒꯤ ꯃꯁꯛ ꯃꯇꯧ ꯆꯞ ꯃꯥꯟꯅꯕ ꯇꯣꯂꯦꯟꯒꯤ ꯃꯁꯥꯁꯤꯗꯒꯤ ꯐꯟ ꯆꯣꯡꯊꯣꯛꯈ꯭ꯔꯤ ꯂꯝꯄꯥꯛ ꯑꯗꯨ ꯄꯤꯛ ꯊꯜꯂꯤ ꯇꯣꯂꯦꯟꯒ ꯃꯁꯛ ꯃꯥꯟꯅꯕ ꯃꯌꯥꯝ ꯑꯗꯨꯅ ꯀꯔꯝꯕꯅ ꯑꯁꯦꯡꯕꯅꯣ ꯍꯥꯏꯕꯗꯨ ꯈꯪꯗ꯭ꯔꯤ ꯆꯤꯡꯈꯩ ꯉꯥꯟꯕ ꯃꯈꯣꯏꯅ ꯄꯥꯏꯔꯤꯕ ꯆꯩꯇꯨꯞ ꯑꯗꯨꯅ ꯑꯃꯗ ꯑꯃꯨꯛ ꯊꯣꯝ ꯇꯧꯏ ꯑꯗꯨꯕꯨ ꯑꯁꯦꯡꯕ ꯑꯃꯠꯇ ꯑꯣꯏꯔꯝꯗꯤ ꯐꯨꯠ ꯐꯥꯎꯗꯣꯛꯂꯒ ꯂꯣꯏꯅꯃꯛ ꯆꯠꯂꯤ ꯃꯆꯤꯜ ꯃꯅꯥꯎ ꯑꯅꯤꯃꯛꯇꯨ ꯃꯃꯩ ꯊꯪꯗꯗꯤ ꯃꯀꯣꯛ ꯄꯥꯏꯔꯒ ꯈꯥꯡꯉꯤ ꯀꯔꯤꯕꯨ ꯇꯧꯒꯗꯕꯅꯣ ꯍꯥꯏꯗꯅ ꯃꯛꯂꯥꯒ ꯊꯛꯊꯪꯅ ꯏ ꯇꯣꯂꯦꯟꯁꯤ ꯑꯃꯥꯏꯕ ꯑꯍꯩꯕ ꯑꯃꯅꯤ ꯍꯥꯏꯕꯗꯣ ꯃꯤꯀꯨꯞ ꯑꯁꯤꯃꯛꯇꯗ ꯅꯤꯡꯁꯤꯡꯂꯛꯄꯒꯨꯝ ꯃꯁꯥꯗ ꯇꯧꯖꯩ ꯅꯍꯥꯟ ꯃꯈꯩꯗꯤ ꯃꯈꯣꯏꯅ ꯑꯃꯥꯏꯕ ꯑꯣꯏꯖꯔꯕꯁꯨ ꯊꯑꯣꯏꯔꯣꯏꯗꯕꯅꯤ ꯎꯁꯤꯜꯂꯣꯏꯗꯕꯅꯤ ꯃꯆꯤꯜ ꯃꯅꯥꯎ ꯑꯅꯤ ꯑꯁꯤꯅ ꯐꯨꯔꯒꯅꯤ ꯂꯃꯟ ꯈꯨꯝꯂꯒꯅꯤ ꯍꯥꯏꯗꯨꯅ ꯂꯩꯕꯅꯤ ꯑꯗꯨꯕꯨ ꯇꯣꯂꯦꯟꯒꯤ ꯇꯧꯕ ꯉꯝꯕꯁꯤ ꯃꯤꯀꯨꯞ ꯑꯁꯤꯃꯛꯇꯗ ꯃꯆꯤꯜ ꯃꯅꯥꯎ ꯑꯅꯤꯃꯛꯇꯨ ꯈꯪꯕ ꯍꯧꯔꯛꯂꯝꯃꯤ ꯃꯈꯣꯏꯅ ꯄꯥꯏꯔꯤꯕ ꯆꯩꯇꯨꯞ ꯑꯆꯧꯕꯗꯨꯅ ꯇꯣꯂꯦꯟꯒ ꯁꯑꯣꯡ ꯃꯥꯟꯅꯕ ꯁꯛꯇꯝ ꯃꯨꯔꯇꯤ ꯀꯌꯥ ꯊꯣꯛꯂꯤꯕꯗꯨꯗ ꯑꯃꯗ ꯑꯃꯨꯛ ꯊꯣꯝ ꯇꯧꯏ ꯑꯗꯨ ꯃꯈꯣꯏ ꯃꯁꯥ ꯑꯣꯏꯅ ꯋꯥꯕ ꯍꯧꯔꯛꯂꯝꯃꯤ ꯃꯃꯩ ꯊꯪꯗꯗꯤ ꯇꯣꯂꯦꯟꯒꯤ ꯁꯑꯣꯡ ꯃꯥꯟꯅꯕ ꯃꯌꯥꯝ ꯑꯗꯨ ꯄꯨꯂꯞ ꯌꯣꯝꯁꯤꯜꯂꯒ ꯃꯆꯤꯜ ꯃꯅꯥꯎ ꯑꯅꯤꯃꯛꯇꯨ ꯇꯥꯞ ꯇꯥꯡꯉꯣꯏ ꯐꯨꯔꯤ ꯀꯥꯎꯕꯣ ꯅꯦꯠꯄꯣ ꯃꯦꯟ ꯃꯥꯟ ꯇꯥꯗꯦ ꯀꯔꯝꯕꯅ ꯑꯁꯦꯡꯕꯅꯣ ꯍꯥꯏꯕꯗꯣ ꯃꯈꯣꯏꯁꯨ ꯈꯪꯕ ꯉꯝꯕ ꯅꯠꯇꯦ ꯇꯣꯂꯦꯟꯗꯤ ꯍꯧꯒꯠ ꯀꯥꯡꯈꯠꯇꯅ ꯂꯦꯞꯄꯕꯨ ꯉꯝꯃꯤ ꯑꯗꯨꯕꯨ ꯃꯆꯤꯜ ꯃꯅꯥꯎ ꯑꯅꯤꯃꯛ ꯑꯗꯨꯗꯤ ꯄꯨꯡꯈꯥꯏꯃꯨꯛ ꯂꯦꯞꯇꯨꯅ ꯐꯨꯔꯛꯄꯁꯤda ꯃꯁꯥꯗꯨ ꯄꯣꯞ ꯇꯥꯈ꯭ꯔꯤ ꯍꯧꯒꯠ ꯀꯥꯡꯈꯠꯇꯅ ꯂꯦꯡꯕ ꯆꯠꯄ ꯐꯥꯎꯕ ꯉꯝꯈꯤꯗ꯭ꯔꯤ ꯋꯥ ꯉꯥꯡꯕ ꯉꯝꯗꯈꯩ ꯃꯃꯥꯏ ꯃꯃꯤꯠ ꯑꯗꯨ ꯏꯄꯣꯝ ꯂꯝꯄꯥꯛ ꯃꯌꯥꯏꯗꯨꯗ ꯎꯞꯁꯤꯜꯂꯒ ꯃꯆꯤꯜ ꯃꯅꯥꯎ ꯑꯅꯤꯃꯛꯇꯣ ꯇꯥꯔꯒ ꯂꯩꯍꯧꯔꯤ ꯇꯣꯂꯦꯟꯁꯨ ꯃꯍꯥꯛꯅ ꯉꯁꯥꯏ ꯁꯤꯖꯤꯟꯅꯈꯤꯕ ꯃꯤꯁꯨꯡ ꯃꯤꯇ꯭ꯔꯪ ꯑꯗꯣ ꯑꯃꯨꯛꯀ ꯁꯣꯜꯂꯒ ꯃꯤꯇ꯭ꯔꯪꯗꯨꯗꯒꯤ ꯃꯍꯥꯛ ꯑꯗꯨ ꯍꯟꯇꯣꯔꯛꯂꯝꯃꯤ ꯇꯥꯏꯕꯪ ꯀꯅꯥꯅ ꯎꯔꯕꯁꯨ ꯈꯪꯒꯗꯕ ꯅꯠꯇꯦ ꯇꯣꯂꯦꯟꯅ ꯁꯤꯖꯤꯟꯅꯔꯤꯕ ꯂꯥꯏꯁꯣꯜ ꯑꯁꯤ ꯑꯗꯨꯒꯤ ꯃꯇꯤꯛ ꯀꯟꯕ ꯑꯃꯅꯤ ꯇꯣꯂꯦꯟ ꯑꯗꯨꯁꯨ ꯃꯆꯤꯜ ꯃꯅꯥꯎ ꯑꯅꯤꯃꯛꯇꯣ ꯇꯞ ꯇꯥꯡꯉꯣꯏ ꯐꯨꯕ ꯌꯥꯕ ꯐꯨꯔꯕ ꯃꯇꯨꯡ ꯃꯃꯥꯏꯁꯤꯡ ꯑꯗꯨꯗ ꯃꯇꯤꯟ ꯁꯤꯠꯆꯜꯂꯝꯂꯒ ꯃꯌꯨꯝ ꯇꯝꯅ ꯑꯗꯨꯃꯛ ꯆꯠꯈꯤꯔꯝꯃꯤ ꯁꯦꯛꯂꯤ ꯃꯌꯨꯝ ꯌꯧꯔꯕꯗ ꯇꯣꯂꯦꯟ ꯑꯗꯣ ꯃꯌꯨꯝꯒꯤ ꯃꯤꯁꯤꯡ ꯑꯗꯨꯅ ꯀꯩꯗꯧꯔꯕꯅꯣ ꯍꯥꯏꯗꯨꯅ ꯍꯪꯕꯗ ꯂꯣꯏꯔꯤ ꯑꯗꯨꯕꯨ ꯇꯣꯂꯦꯟ ꯑꯁꯦꯡꯕꯃꯛ ꯑꯗꯨꯗꯤ ꯍꯥꯏꯗꯦ ꯃꯁꯥꯗꯨ ꯁꯥꯎꯔꯥꯡꯅꯅ ꯑꯗꯨꯃꯛ ꯂꯩ ꯑꯣꯖꯥ ꯑꯩ ꯉꯁꯤꯗꯤ ꯌꯦꯛꯅꯕꯒꯤ ꯃꯈꯨꯠꯇ ꯊꯋꯥꯏ ꯊꯥꯔꯝꯒꯗꯕ ꯈꯖꯤꯛꯇ ꯉꯥꯏꯕꯅꯤ ꯑꯣꯖꯥ ꯑꯩ ꯋꯥꯁꯤ ꯀꯣꯟꯅ ꯍꯥꯏꯔꯒꯦ ꯍꯧꯖꯤꯛ ꯏꯁꯥꯁꯤ ꯌꯥꯝꯅ ꯋꯥꯔꯤ ꯉꯥꯏꯍꯥꯛꯇ ꯄꯣꯊꯥꯈꯤꯒꯦ ꯏꯃꯥ ꯕꯥꯕꯥ ꯂꯨꯁꯤꯌꯥ ꯅꯈꯣꯏꯁꯨ ꯅꯈꯣꯏꯅ ꯇꯧꯒꯗꯕꯗꯣ ꯑꯗꯨꯃꯛ ꯇꯧꯕꯤꯌꯨ ꯑꯩꯁꯨ ꯏꯁꯥꯁꯤ ꯉꯥꯏꯍꯥꯛꯇ ꯄꯣꯊꯥꯈꯤ ꯑꯩ ꯃꯔꯝ ꯄꯨꯝꯕꯗ ꯀꯣꯟꯅ ꯍꯥꯏꯔꯒꯦ ꯇꯣꯂꯦꯟ ꯃꯌꯥꯏꯒ ꯃꯈꯣꯏꯒꯤ ꯇꯨꯝꯐꯝ ꯊꯥꯔꯤꯕꯗꯨꯗ ꯍꯤꯞꯊꯈ꯭ꯔꯤ ꯃꯁꯥꯗꯨ ꯄꯣꯞ ꯇꯥꯔꯕꯅꯤ ꯏꯍꯤꯡ ꯅꯥꯍꯤꯡꯅ ꯄꯨꯡꯇꯩ ꯇꯩꯔꯕꯅꯤ ꯁꯦꯠꯂꯤ ꯆꯥꯔꯤꯕ ꯃꯐꯤ ꯃꯔꯣꯜ ꯃꯌꯥꯝ ꯑꯗꯨ ꯃꯇꯝꯗꯤ ꯑꯗꯨꯃꯛ ꯍꯧꯖꯤꯟꯈꯤ ꯅꯨꯃꯤꯠ ꯑꯁꯤꯒꯤ ꯅꯨꯃꯤꯗꯥꯡꯒꯤ ꯃꯇꯝ ꯑꯗꯨ ꯌꯧꯁꯤꯜꯂꯛꯂꯝꯃꯤ ꯇꯣꯂꯦꯟꯒꯤ ꯃꯌꯨꯝꯁꯤꯗꯗꯤ ꯃꯍꯩ ꯋꯥꯈꯜꯅ ꯐꯨꯝꯕꯪꯅꯗꯨꯅ ꯂꯩꯔꯤ ꯇꯣꯂꯦꯟꯒꯤ ꯈꯟꯕꯗ ꯀꯔꯤꯕꯨ ꯇꯧꯔꯤꯕ ꯀꯔꯤꯕꯨ ꯑꯣꯏꯔꯤꯕ ꯍꯥꯏꯗꯨꯅ ꯇꯣꯂꯦꯟꯒꯤ ꯈꯟꯕꯗ ꯃꯄꯥꯁꯨ ꯉꯥꯏ ꯃꯃꯥꯁꯨ ꯉꯥꯏ ꯂꯨꯁꯤꯁꯨ ꯃꯉꯥꯏ ꯃꯪꯗꯨꯅ ꯂꯩꯔꯤ ꯇꯣꯂꯦꯟꯅ ꯃꯍꯥꯛꯀꯤ ꯑꯣꯖꯥ ꯁꯅꯥꯖꯥꯎꯗ ꯋꯥꯔꯝ ꯄꯨꯝꯕꯗꯣ ꯂꯣꯏꯅꯃꯛ ꯏꯍꯥꯟ ꯍꯥꯟꯅ ꯍꯥꯏꯔꯤ ꯃꯊꯪ
ꯌꯨꯝꯒꯤ ꯃꯤꯑꯣꯏꯁꯤꯡ ꯑꯗꯨꯁꯨ ꯈꯪꯍꯟꯈ꯭ꯔꯤ ꯃꯃꯩ ꯊꯪꯗꯗꯤ ꯊꯥꯔꯤꯛ ꯊꯥꯗꯣ ꯁꯥꯎꯕꯅ ꯑꯃꯨꯛꯇ ꯑꯣꯏꯕ ꯂꯣꯏꯈ꯭ꯔꯤ ꯅꯨꯃꯤꯗꯥꯡ ꯑꯁꯤꯗ ꯆꯠꯂꯒ ꯃꯆꯤꯜ ꯃꯅꯥꯎ ꯑꯅꯤꯃꯛꯇꯣ ꯋꯥꯔꯛꯂꯨꯁꯤ ꯍꯥꯏꯗꯨꯅ ꯈꯥꯝꯕ ꯌꯥꯗꯈꯩ ꯏꯁꯧ ꯏꯔꯥꯡ ꯇꯧꯈꯠꯂꯛꯂꯝꯃꯤ ꯇꯣꯂꯦꯅ ꯏꯃꯥ ꯑꯃꯨꯛꯇ ꯇꯞꯊꯕꯤꯌꯨ ꯃꯈꯣꯏꯅ ꯑꯩ ꯑꯁꯤꯕꯨ ꯁꯤꯡꯅꯔꯛꯄ ꯑꯁꯨꯛꯀꯤ ꯃꯇꯤꯛ ꯀꯨꯏꯔꯕ ꯃꯥꯜꯂꯤ ꯃꯈꯣꯏꯒꯤ ꯃꯄꯥ ꯁꯤꯈ꯭ꯔꯤꯕꯗꯣ ꯑꯩꯒꯤ ꯅꯋꯣꯖꯥ ꯇꯣꯂꯟꯅ ꯁꯤꯈ꯭ꯔꯤꯕꯗꯣ ꯃꯗꯨꯕꯨ ꯑꯩꯅ ꯍꯥꯠꯄꯅꯤ ꯍꯥꯏꯗꯨꯅ ꯑꯩꯉꯣꯟꯗ ꯏꯔꯥꯜ ꯑꯃ ꯊꯪꯖꯤꯜꯂꯒ ꯂꯩꯔꯤ ꯃꯄꯥ ꯑꯗꯨꯗꯤ ꯃꯍꯥꯛꯅ ꯂꯥꯏ ꯐꯠꯇꯕ ꯀꯌꯥ ꯁꯥꯟꯅꯔꯨꯕꯒꯤ ꯃꯔꯝ ꯑꯣꯏꯔꯒ ꯑꯍꯜꯒꯤ ꯃꯇꯝ ꯑꯣꯏꯁꯤꯜꯂꯛꯄꯗ ꯂꯥꯏꯅ ꯅꯝꯃꯒ ꯁꯤꯈꯤꯕꯅꯤ ꯑꯗꯨꯒ ꯍꯧꯖꯤꯛꯇꯤ ꯑꯩꯉꯣꯟꯗ ꯂꯣꯏꯅ ꯇꯥꯔꯔꯤ ꯏꯃꯥ ꯏꯔꯥꯡ ꯊꯣꯛꯍꯜꯂꯒꯨꯝꯁꯤ ꯃꯆꯤꯜ ꯃꯅꯥꯎ ꯑꯅꯤꯃꯛꯇꯣ ꯑꯩꯅꯁꯨ ꯐꯖꯅ ꯄꯨꯊꯔꯒ ꯊꯝꯂꯝꯕꯅꯤ ꯂꯝꯄꯥꯛ ꯃꯌꯥꯏꯗꯨꯗ ꯂꯪꯊꯣꯛꯂꯒ ꯊꯝꯂꯝꯕꯅꯤ ꯊꯋꯥꯏꯃꯛꯇꯤ ꯂꯧꯕꯤꯔꯝꯗꯕꯅꯤ ꯃꯈꯣꯏꯁꯨ ꯉꯁꯤꯗꯒꯤ ꯑꯩꯅ ꯀꯗꯥꯏ ꯐꯥꯎꯕ ꯇꯧꯕ ꯉꯝꯒꯦ ꯍꯥꯏꯕꯗꯣ ꯁꯣꯏꯗꯅ ꯈꯪꯂꯝꯂꯒꯗꯕꯅꯤ ꯊꯥꯔꯤꯛ ꯊꯥꯗꯣ ꯃꯆꯥꯅꯁꯨ ꯐꯨꯔꯝꯂꯦ ꯍꯥꯏꯕꯗꯨꯗ ꯑꯁꯥꯎꯕꯗꯣ ꯐꯥꯊꯈ꯭ꯔꯤ ꯐꯔꯦ ꯏꯕꯨꯡꯉꯣ ꯃꯇꯨꯡꯗꯗꯤꯅꯦ ꯃꯈꯣꯏꯒ ꯑꯃꯨꯛ ꯍꯟꯅ ꯎꯅꯕ ꯌꯥꯗꯦꯀꯣ ꯑꯩꯅ ꯌꯥꯝꯅ ꯁꯥꯎꯅꯤꯡꯂꯤꯕꯗꯤ ꯅꯍꯥꯛꯅ ꯌꯥꯝꯅ ꯂꯨꯅ ꯇꯧꯖꯕ ꯅꯤꯄꯥ ꯃꯆꯥꯗꯨ ꯂꯥꯛꯂꯒ ꯅꯪꯉꯣꯟꯗꯕꯨ ꯅꯃꯥꯟꯅꯕ ꯂꯥꯛꯏ ꯈꯨꯟꯇꯦꯡꯈꯣꯜꯗꯒꯤ ꯌꯧꯔꯛꯑꯦ ꯍꯥꯏꯗꯅ ꯍꯥꯏꯖꯤꯜꯂꯤꯕ ꯃꯆꯤꯟ ꯊꯤꯕ ꯃꯤꯗꯣ ꯃꯗꯨꯅꯤ ꯑꯩꯅ ꯁꯥꯎꯅꯤꯡꯂꯤꯕꯁꯤ ꯍꯌꯦꯡꯒꯤ ꯅꯨꯃꯤꯠꯇ ꯃꯃꯥ ꯃꯄꯥ ꯇꯥꯛꯂꯒ ꯋꯥꯔꯛꯍꯟꯒꯤ ꯈꯨꯜ ꯑꯁꯤꯗꯒꯤ ꯇꯥꯟꯊꯣꯛꯍꯟꯈꯤꯕꯅ ꯐꯔꯤ ꯃꯈꯣꯏꯒꯨꯝꯕ ꯄꯨꯛꯆꯦꯜ ꯄꯤꯛꯄꯁꯤꯗꯤ ꯃꯥꯒꯤ ꯑꯣꯏꯖꯕ ꯈꯔ ꯐꯪꯂꯝꯒꯅꯤ ꯑꯗꯨꯅ ꯅꯍꯥꯛꯀꯤ ꯃꯐꯝꯗ ꯃꯆꯤꯜ ꯊꯤꯕ ꯉꯥꯡꯂꯤꯕꯅꯤ ꯇꯣꯂꯦꯟꯗꯨ ꯋꯥ ꯑꯃꯇ ꯉꯥꯡꯗꯦ ꯇꯨꯃꯤꯟꯅ ꯂꯩ ꯇꯨꯝꯕꯨꯡꯅ ꯃꯃꯥ ꯌꯥꯔꯦꯁꯤ ꯍꯧꯖꯤꯛꯇꯤ ꯀꯅꯥꯅ ꯀꯔꯤꯅꯣ ꯍꯥꯏꯕꯗꯣ ꯃꯁꯥ ꯃꯁꯥꯅ ꯃꯁꯛ ꯇꯥꯛꯆꯔꯦꯗꯅ ꯑꯩꯈꯣꯏꯅ ꯍꯦꯟꯅ ꯀꯔꯤ ꯇꯧꯔꯨꯒꯅꯤ ꯃꯇꯨꯡ ꯇꯥꯕꯗ ꯃꯈꯣꯏꯅ ꯇꯧꯖꯔꯨꯕꯒꯤ ꯃꯍꯩ ꯃꯈꯣꯏꯁꯨ ꯑꯗꯨꯃꯛ ꯐꯪꯒꯅꯤ ꯉꯁꯤ ꯏꯆꯥꯅꯨꯄꯥꯒꯤ ꯃꯐꯝꯗ ꯃꯍꯥꯛꯅ ꯃꯆꯤꯟ ꯊꯤꯔꯗꯅ ꯅꯣꯡꯃ ꯅꯠꯇ꯭ꯔꯒ ꯅꯣꯡꯃꯗꯤ ꯃꯍꯥꯛꯁꯨ ꯀꯅꯥꯒꯨꯝꯕ ꯑꯃꯒꯤ ꯃꯆꯤꯜꯗ ꯌꯥꯔꯧ ꯂꯥꯡꯗ ꯊꯨꯈꯤꯕ ꯁꯣꯏꯔꯣꯏ ꯐꯔꯦꯁꯤ ꯃꯃꯥ ꯇꯞꯊꯔꯣ ꯅꯆꯥꯅꯤꯄꯥꯁꯤ ꯃꯁꯥꯁꯤ ꯌꯦꯡꯕ ꯅꯨꯡꯉꯥꯏꯔꯤꯕ꯭ꯔꯥ ꯅꯪꯕꯨ ꯏꯁꯤꯡ ꯑꯁꯥꯕꯗꯣ ꯈꯔ ꯂꯣꯏꯁꯤꯜꯂꯛꯂꯨꯅꯤ ꯍꯤꯒꯥ ꯑꯃꯨꯛꯇ ꯌꯩꯕꯤꯌꯨꯅꯤ ꯅꯆꯥꯅꯨꯄꯥꯁꯤꯕꯨ ꯂꯨꯁꯤꯅ ꯆꯥꯛꯈꯨꯝ ꯑꯗꯣꯝꯗꯒꯤ ꯏꯁꯤꯡ ꯑꯁꯥꯕ ꯂꯩꯔꯤ ꯍꯤꯒꯥ ꯌꯩꯔꯁꯤ ꯍꯥꯏꯗꯨꯅ ꯇꯣꯂꯦꯟꯕꯨ ꯀꯧꯔꯤ ꯑꯁꯨꯝ ꯇꯧꯅ ꯇꯣꯂꯦꯟ ꯑꯗꯣ ꯃꯍꯥꯛꯀꯤ ꯑꯁꯣꯛ ꯑꯄꯟ ꯃꯌꯥꯝ ꯑꯗꯣ ꯍꯤꯒꯥ ꯌꯩꯔꯒ ꯈꯪꯖꯔꯝꯃꯤ ꯑꯗꯨ ꯃꯇꯝ ꯑꯁꯤꯗ ꯃꯈꯣꯏꯒꯤ ꯈꯨꯜ ꯑꯁꯤꯃꯛꯇꯗ ꯂꯥꯏꯖꯤꯒꯤ ꯌꯨꯝ ꯊꯪꯅꯕꯤ ꯃꯦ ꯃꯈꯣꯏꯒꯤ ꯃꯌꯨꯝꯗꯅ ꯀꯝꯗꯧꯔꯤ ꯅꯤꯡꯊꯦꯝꯅ ꯏꯃꯥ ꯀꯩꯗꯧꯔꯒꯦ ꯍꯥꯏꯕꯅꯤ ꯏꯃꯥ ꯆꯥꯛꯁꯤ ꯁꯥꯔꯒ ꯂꯩꯔꯕꯅꯤ ꯆꯥꯛꯁꯤ ꯆꯥꯔꯁꯤ ꯂꯥꯛꯑꯣ ꯏꯃꯥ ꯑꯗꯨꯒ ꯏꯃꯥꯅ ꯇꯨꯝꯅꯤꯡꯂꯕꯁꯨ ꯉꯟꯅ ꯇꯨꯝꯃꯨ ꯑꯩꯗꯤ ꯀꯣꯛꯄꯨ ꯉꯥꯎꯔꯦꯗ ꯅꯍꯥꯟ ꯃꯈꯩ ꯂꯪꯐꯩꯗ ꯂꯩꯔꯨꯕꯗꯣ ꯃꯗꯨꯅꯕꯨ ꯐꯔꯕ꯭ꯔꯥ ꯍꯥꯏꯗꯨꯅ ꯈꯜꯂꯤ ꯑꯩꯈꯣꯏ ꯏꯃꯥꯁꯤꯃꯀꯣ ꯀꯔꯤ ꯇꯧꯔꯨꯔꯦ ꯍꯥꯏꯕꯁꯨ ꯍꯥꯏꯌꯨ ꯌꯥꯗꯦ ꯀꯩꯁꯨ ꯇꯧꯗꯦ ꯉꯥꯏꯍꯥꯛꯇ ꯇꯨꯃꯤꯟꯅ ꯂꯩꯒꯦ ꯍꯥꯏꯗꯨꯅ ꯉꯁꯥꯏꯗꯒꯤ ꯍꯧꯖꯤꯛ ꯐꯥꯎꯕ ꯍꯥꯏꯔꯒ ꯂꯩꯔꯤꯕꯁꯤ ꯄꯥꯕꯒꯤ ꯆꯥꯛ ꯑꯁꯤ ꯄꯤꯖꯔꯝꯂꯒꯦꯀꯣ ꯏꯃꯥ ꯑꯩꯈꯣꯏ ꯑꯅꯤ ꯀꯣꯟꯅ ꯆꯥꯔꯁꯤ ꯃꯆꯥꯅꯤꯄꯥ ꯅꯤꯡꯊꯦꯝ ꯑꯗꯨꯁꯨ ꯃꯀꯣꯛ ꯍꯣꯠ ꯍꯣꯠꯇꯅ ꯊꯣꯛꯈ꯭ꯔꯤ ꯃꯦꯝꯆꯥ ꯑꯗꯨꯗꯤ ꯃꯦꯟꯃꯥꯟ ꯇꯥꯖꯗꯦ ꯋꯥꯈꯜ ꯑꯗꯨ ꯁꯨꯟꯗ꯭ꯔꯪ ꯑꯃꯗ ꯇꯥꯎꯔꯒ ꯂꯩ ꯃꯍꯥꯛꯅ ꯉꯁꯥꯏ ꯂꯥꯏꯖꯤꯒꯤ ꯃꯆꯥ ꯑꯍꯨꯝꯗꯣ ꯃꯈꯣꯏꯒꯤ ꯀꯥ ꯑꯗꯨꯗ ꯌꯦꯡꯁꯤꯜꯂꯤꯉꯩ ꯃꯇꯝ ꯑꯁꯤꯗ ꯃꯌꯥꯏ ꯀꯥ ꯑꯗꯣꯝꯗ ꯃꯈ꯭ꯋꯥꯡꯒꯤ ꯀꯣꯟ ꯀꯣꯜꯂꯕꯤ ꯌꯦꯡꯕꯗ ꯆꯥꯛꯈꯨꯝ ꯈꯥꯏꯔꯕꯤ ꯑꯀꯤꯕ ꯐꯪꯂꯕꯤ ꯍꯅꯨꯕꯤ ꯑꯃ ꯆꯩꯁꯨ ꯑꯃ ꯄꯥꯏ ꯀꯣꯛ ꯁꯨꯔꯒ ꯆꯪꯉꯛꯈꯤꯕꯗꯣ ꯎꯍꯧꯏ ꯑꯗꯨꯒ ꯊꯣꯡꯖꯤꯜ ꯄꯥꯜ ꯑꯗꯨꯗ ꯂꯦꯞꯄꯒ ꯂꯥꯏꯖꯕꯨ ꯂꯥꯛꯇꯨꯅ ꯀꯧꯔꯛꯂꯤꯕꯗꯣ ꯑꯣꯟꯊꯣꯛꯂꯒ ꯌꯦꯡꯂꯨꯕꯗ ꯍꯅꯨꯕꯤ ꯑꯗꯨ ꯃꯈꯣꯡ ꯂꯩꯕꯥꯛ ꯊꯥꯔꯕꯤꯗ ꯃꯥꯂꯪ ꯑꯗꯨꯗ ꯀꯣꯏꯄꯥꯏ ꯄꯥꯏꯔꯒ ꯂꯩꯔꯝꯂꯤꯕꯗꯣ ꯃꯦꯝꯆꯥ ꯃꯃꯤꯠꯃꯛꯅ ꯎꯍꯧꯔꯕꯅꯤ ꯊꯥꯡꯅꯕ ꯃꯤꯀꯨꯞꯇ ꯃꯍꯥꯛꯅ ꯈꯪꯂꯒ ꯈꯪꯂꯥꯎ ꯂꯥꯎꯕꯗ ꯍꯅꯨꯕꯤ ꯑꯗꯨ ꯆꯦꯡꯃꯥꯡ ꯃꯥꯡꯈꯤꯕꯅꯤ ꯂꯥꯏꯖꯤ ꯃꯆꯥ ꯑꯍꯨꯝ ꯑꯗꯨꯅ ꯃꯈꯣꯏꯒꯤ ꯃꯕꯣꯛꯅꯤ ꯂꯩꯕ ꯀꯨꯏꯔꯦ ꯍꯥꯏꯗꯨꯅ ꯈꯨꯝꯈꯤꯕꯗꯣ ꯃꯗꯨꯗꯒꯤ ꯃꯍꯥꯛꯁꯨ ꯄꯟꯊꯕ ꯇꯧꯗ ꯃꯌꯨꯝꯗ ꯍꯜꯂꯛꯈꯤꯕꯅꯤ ꯍꯧꯖꯤꯛ ꯐꯥꯎꯕ ꯑꯔꯨꯝ ꯂꯩꯍꯧ ꯍꯧꯗꯨꯅ ꯇꯧꯔꯒ ꯂꯩꯔꯤꯕꯁꯤꯡ ꯉꯥꯏꯍꯥꯛꯀꯤ ꯃꯇꯨꯡ ꯃꯆꯥꯅꯤꯄꯥ ꯅꯤꯡꯊꯦꯝ ꯑꯗꯨ ꯑꯃꯨꯛꯀ ꯆꯪꯉꯛꯏ ꯏꯃꯥ ꯂꯥꯛꯑꯣꯏꯕꯅꯤ ꯏꯃꯥ ꯑꯩꯁꯨ ꯆꯥꯛ ꯂꯥꯝꯕꯅ ꯂꯣꯏꯔꯤ ꯑꯌꯨꯛ ꯌꯦꯟꯗ ꯑꯉꯟꯕꯗꯒꯤ ꯅꯨꯡꯊꯤꯜ ꯄꯨꯕꯣꯝ ꯅꯨꯃꯤꯗꯥꯡ ꯋꯥꯏꯔꯝ ꯐꯥꯎꯕ ꯏꯪꯈꯣꯜꯁꯦ ꯍꯦꯟꯁꯥꯡ ꯅꯥꯄꯤ ꯊꯥꯅꯕꯒꯤꯗꯃꯛꯇ ꯑꯩꯅ ꯂꯣꯏꯅꯃꯛ ꯇꯧꯊꯣꯛꯂꯕꯅꯤ ꯏꯃꯥ ꯅꯍꯥꯛꯇꯤ ꯅꯁꯥ ꯅꯨꯡꯉꯥꯏꯇꯦ ꯍꯥꯏꯗꯨꯅ ꯂꯩꯔꯤ ꯕꯥꯕꯁꯨ ꯃꯁꯥ ꯉꯝꯗ꯭ꯔꯤ ꯑꯩ ꯆꯥꯛ ꯂꯥꯝꯕꯅ ꯂꯣꯏꯔꯦꯀꯣ ꯕꯥꯕꯁꯨ ꯆꯥꯛ ꯏꯟꯕ ꯂꯣꯏꯔꯝꯂꯕꯅꯤ ꯏꯃꯥ ꯂꯥꯛꯑꯣ ꯍꯥꯏꯕꯅꯤ ꯏꯃꯥ ꯃꯆꯥꯅꯨꯄꯥ ꯅꯤꯡꯊꯦꯝꯅ ꯃꯦꯝꯆꯥꯒꯤ ꯃꯅꯥꯛꯇ ꯉꯥꯏꯍꯥꯛ ꯂꯩꯇ ꯁꯣꯟꯕꯗꯒꯤ ꯃꯦꯝꯆꯥ ꯑꯗꯨ ꯋꯥꯈꯜ ꯈꯪꯂꯛꯇꯨꯅ ꯏꯕꯨꯡꯉꯣ ꯆꯥꯛ ꯑꯗꯣ ꯁꯤꯗ ꯄꯨꯁꯤꯜꯂꯛꯂꯣ ꯑꯁꯤꯗ ꯆꯥꯔꯁꯤ ꯑꯩ ꯁꯥꯁꯤ ꯌꯥꯝꯅ ꯏꯪꯉꯦ ꯍꯥꯏꯕꯅꯤ ꯅꯪꯕꯣ ꯅꯤꯡꯊꯦꯝꯅ ꯏꯃꯥ ꯐꯨꯡꯒꯥ ꯅꯥꯛꯇ ꯃꯩ ꯌꯥꯏꯔꯒ ꯆꯥꯔꯁꯤ ꯂꯥꯛꯑꯣ ꯐꯨꯡꯒꯥ ꯄꯜꯂꯛꯄꯁꯤꯗ ꯑꯃꯨꯛꯀ ꯍꯦꯟꯅ ꯀꯤꯈ꯭ꯔꯤ ꯂꯥꯏꯖꯤꯒꯤ ꯃꯆꯥꯁꯤꯡ ꯑꯗꯨꯅ ꯍꯅꯨꯕꯤ ꯑꯗꯨꯕꯨ ꯐꯨꯡꯒꯥ ꯅꯥꯛꯇ ꯅꯨꯡꯇꯤꯒꯤ ꯐꯝꯃꯤ ꯃꯈꯣꯏꯗ ꯋꯥꯔꯤ ꯀꯌꯥ ꯑꯃ ꯂꯤꯕꯤ ꯍꯥꯏꯕꯗꯣ ꯅꯤꯡꯁꯤꯡꯂꯛꯂꯝꯃꯤ ꯃꯦꯝꯆꯥꯅ ꯏꯕꯨꯡꯉꯣ ꯑꯩ ꯐꯨꯡꯒꯥ ꯅꯥꯛꯇꯒ ꯆꯪꯕ ꯉꯝꯂꯔꯣꯏ ꯄꯣꯔꯛꯑꯣ ꯆꯥꯛ ꯑꯗꯨ ꯁꯤꯗ ꯆꯥꯔꯁꯤ ꯅꯥꯀꯜ ꯑꯃꯔꯣꯝꯗꯅ ꯀꯝꯗꯧꯏ ꯃꯈꯣꯏꯒꯤ ꯍꯦꯛ ꯌꯨꯝꯊꯪꯅꯕ ꯂꯥꯏꯖꯤꯒꯤ ꯃꯌꯨꯝꯗꯅꯤ ꯂꯥꯏꯖ ꯑꯗꯣ ꯃꯆꯥ ꯑꯍꯨꯝ ꯑꯗꯣ ꯆꯥꯛ ꯄꯤꯖꯔꯕ ꯃꯇꯨꯡ ꯃꯍꯥꯛꯁꯨ ꯆꯥꯛꯈꯨꯝ ꯑꯃꯗꯤ ꯏꯃꯨꯡꯒꯤ ꯃꯀꯨꯞ ꯃꯇꯥꯁꯤꯡ ꯑꯗꯨ
losin beloira matung tumna na bagi damakta makhoi ki ka da sang e phama du sem lag lai ngai masa hu mado mayai ka da kana gumba amaga wari sana bagu makhol makhak tarak lami hanakti mahaksu masa singasi kariguma ma itau tawi wakal soira bra haidna sukhali adu makhoi gi mayu masida life atawa seli life atawa na masa hu masibu saki ga dawri hayasi khangjaba nati angang hum ne na tawri basi no mono mugi wakal so silak par khangdi kana su laita ba mafam na mamayon sinarga wari hekta mak sanai aina saundana ko sai tu basi pairga hek tumdri fawba phurga phagada bar khangdi asum ne hek wa si haiba loirak baga yamna ahal oirabi hanubi amana khawdi magi makholama mayai ka adum de gitare e nganglam wa do sablepi hausik ta mahang na takri bado mayek asuki matik sieng na takhi bani hausiki tu de hanubi ki makhol malida hausiki do pamna nate tasing mani mamangi matamda ahal oirabi no piya magi konseldi yom masita tu makta bado aidi wakal na oira poining mani panthari thoglak laga yini mayai ka haduda masanu piya humado mamayon sinaraga phaksang amada pham wari sanaraga lerami kanashu leiba uri laijana bema nakhodi ka doribano lairik aurairibane hairiga ka doriba wari sanaraga leirabro masanu piya humado amukta oina mangonda mamit adu onsilaga yen e ima ai khoi wari am linarambani abong na sulibi kaino hai kanano abok haibadi kadai abok no nakhoi na handak abok hairiba sikarino kanano hayo laijado awoina do masanu pi ahumadu ki manakta sangsilaga asau pareina ngasita di aseng madu khanglagi hayan angang humadu ki mana maduda kupak na sese thaduna phutha ba horak lami angang humadu hayo haiba yari mama sidadi hanubiya malai makhoi ga toina pulli haibasi haidok panati adai mi da hairabasu adu laijina ngasiri lisaina kanbo makhongna kawu sing dana mahaki kupu thibido phutha ba horak pada masanu pi ahumado khangnu leiba ngamdabadagi khara pukak saubi aduna aseng pumbado loina mak haidorakli madu haidorak pagalaijido masapung maktu sungi masanu pi ahumadugi sagaladu pai makhoi mamang thongadu hangduklaga mapalangda hathu adu senthoraklami makhoi nek senthorak paga makhoi gi mayongi mamang thongadu imung adomdagi yamna sapu kan mamada gamlangna thingjinkri bona thajin kirami lai ado sorma pi hon masado amuk toy bloikri samna sap yongi to khyok sungi masa humadu siana kon sumang matulada akiba du khangjari dolena haikri bawado asumba oiri khalakpada mathanda su akiba amasu poi nahan makai mayu masida mahangna karisu thok sadana lairibasidi lai fatabgi makhada yahi po oina thoklari panthari mahaksu makhoi yum thangnabi memsagi mayum tamna selaklami atay yum thangnaba miyoi kanaga makhoi mama masa si torot khondana na pundi memsa hoi gi imong si khaktani makhoi na tarot khondana na pulyapsi zori makhadu deli memsa du butana bagiamakta lak dana kawri hanjin kawrak labada ningthiamadu thorakli aduga ini disida kaidoriba sangbira ima suma sangam di haiden leibani kakhalau angang ahom asisu yaurak liboireko kakhalau ni ini lai jedo para panthari emung tamna sensinkri memsagi ka tamna sangsinkrami thonga do ningthemna sena lonsen lai jena mamu sengna loina mak memsagi mafamda lithok le tamthok li wa do ningthem su tahabada masadu to sungi memsa do di lai jena tamna li bu tahabada hena akibana muk toy beloikri mahal nga saida ukhiba saktam singado mai kena lan urakpagum tawsiraklami ningkhemna ini laija madumari yamna lori tawribasi ini hoisu sing laiba ki hingmaniko adu fatrabala adu ini hoigi mayum de lairabako aisu imana mamu sengna tambad gitarabani mamangi matamda kolgi sidaida thuklamba hanu biadu gi wariya madudi meina ti taima lai marakte gi khwaidi fattaba lai hanubini haidi ki bukireda hausikti yumadu kamda horibagini nakhoi busang mangam khigadran lai jado upai leitabana masadu akibana thankhiduna kapthok seraklami aduga ibungo
ꯀꯅꯥꯅꯕꯨ ꯂꯥꯏ ꯐꯠꯇꯕ ꯂꯩꯕ ꯌꯨꯝ ꯑꯗꯨꯗ ꯆꯪꯁꯤꯜꯂꯒ ꯂꯩꯕ ꯉꯝꯂꯨꯒꯗꯕꯅꯣ ꯅꯍꯥꯟ ꯃꯈꯩꯗꯤ ꯑꯩꯗꯤ ꯈꯪꯗꯗꯅ ꯇꯨꯝꯗꯅ ꯆꯥꯗꯅ ꯑꯗꯨꯃꯛ ꯂꯩꯕꯅꯤ ꯈꯣꯟꯖꯦꯜ ꯀꯌꯥ ꯇꯥꯔꯕꯁꯨ ꯑꯩꯅ ꯊꯧꯁꯥꯔꯨꯗꯕꯅꯤ ꯑꯩꯁꯦ ꯍꯟꯗꯛ ꯃꯔꯛꯇꯤ ꯇꯤꯟꯈꯦꯠ ꯂꯥꯏꯈꯦꯠꯄ ꯈꯔꯁꯨ ꯇꯧꯏ ꯏꯆꯥ ꯑꯍꯨꯝ ꯑꯁꯤꯅ ꯍꯅꯨꯕꯤ ꯍꯥꯏꯔꯛꯂꯤꯕꯁꯤ ꯈꯔꯗꯤ ꯇꯣꯏꯔꯤ ꯑꯗꯨꯕꯨ ꯃꯈꯣꯏꯒꯤ ꯂꯩꯈꯤꯗꯕ ꯃꯕꯨꯛ ꯑꯗꯣ ꯃꯃꯪ ꯃꯍꯥꯗ ꯎꯕꯒꯤ ꯇꯣꯏꯅ ꯍꯥꯏꯕꯣꯏ ꯅꯤꯡꯕꯅꯤ ꯑꯗꯨꯕꯨ ꯉꯁꯤꯗꯤ ꯇꯁꯦꯡꯂꯤ ꯑꯩ ꯌꯨꯝ ꯑꯗꯨꯗ ꯑꯃꯨꯛ ꯍꯟꯅ ꯆꯪꯕ ꯉꯝꯂꯔꯣꯏ ꯅꯤꯡꯊꯤꯅ ꯏꯅꯦ ꯑꯗꯨꯝꯅ ꯋꯥꯈꯜ ꯁꯣꯟꯊꯕꯤꯒꯅꯨ ꯑꯩꯈꯣꯏ ꯌꯨꯝ ꯑꯁꯤꯗ ꯂꯩꯔꯁꯤ ꯍꯌꯦꯡ ꯅꯣꯡꯉꯥꯜꯂꯛꯄꯒ ꯑꯃꯥꯏꯕ ꯇꯣꯂꯦꯟꯒꯤ ꯃꯅꯥꯛꯇ ꯆꯠꯂꯒ ꯀꯔꯤꯅ ꯐꯒꯗꯒꯦ ꯍꯥꯏꯕꯗꯣ ꯇꯥꯟꯅꯔꯨꯔꯁꯤ ꯌꯨꯝ ꯑꯗꯨꯗ ꯑꯃꯨꯛ ꯍꯟꯅ ꯆꯪꯕꯤꯔꯨꯔꯒꯅꯨ ꯃꯦꯟ ꯇꯥꯗ꯭ꯔꯤ ꯐꯥꯎꯕꯗꯤ ꯍꯧꯖꯤꯛ ꯑꯩꯈꯣꯏꯅ ꯈꯣꯡ ꯊꯥꯡꯖꯤꯜꯂꯨꯔꯕꯗꯤ ꯏꯁꯥꯒꯤ ꯃꯪꯈꯣꯡꯅ ꯊꯣꯡꯅ ꯊꯤꯖꯕꯒ ꯆꯞ ꯃꯥꯟꯅꯔꯒꯅꯤ ꯑꯁꯨꯝꯅ ꯂꯥꯏꯖꯗꯨꯁꯨ ꯃꯦꯝꯆꯥ ꯍꯣꯏꯒꯤ ꯃꯌꯨꯝ ꯑꯁꯤꯗ ꯉꯁꯤ ꯅꯨꯃꯤꯗꯥꯡ ꯑꯁꯤꯃꯒꯤ ꯑꯣꯏꯅ ꯌꯥꯔꯤꯛꯂꯝꯃꯤ ꯑꯗꯨꯕꯨ ꯑꯃꯔꯣꯝꯗꯅ ꯃꯤ ꯀꯅꯥꯁꯨ ꯂꯩꯇ꯭ꯔꯕ ꯌꯨꯝ ꯑꯗꯨꯗ ꯃꯦꯟ ꯃꯥꯟ ꯇꯥꯗꯦ ꯌꯨꯝ ꯑꯗꯨꯒꯤ ꯀꯥꯈꯜ ꯈꯨꯗꯤꯡꯃꯛꯇ ꯀꯅꯥꯒꯨꯝꯕ ꯑꯃꯅ ꯆꯦꯟ ꯆꯣꯡꯗꯨꯅ ꯁꯥꯟꯅꯕꯒꯨꯝ ꯑꯗꯨꯒ ꯀꯔꯤꯒꯨꯝꯕꯗ ꯍꯅꯨꯕꯤ ꯑꯃꯅ ꯌꯥꯛꯅ ꯅꯣꯛꯄꯒꯤ ꯂꯥꯏꯒꯤ ꯃꯆꯥ ꯑꯍꯨꯝ ꯑꯁꯤꯕꯨ ꯀꯧꯕꯒꯤ ꯃꯑꯣꯡꯗ ꯈꯣꯟꯖꯦꯜ ꯀꯌꯥ ꯑꯃꯗꯤ ꯑꯍꯤꯡꯒꯤ ꯃꯇꯝ ꯑꯣꯏꯁꯤꯜꯂꯛꯂꯤꯕ ꯃꯈꯩ ꯍꯧꯅ ꯇꯥꯔꯤ ꯂꯥꯏꯖ ꯑꯗꯨꯁꯨ ꯇꯨꯝꯕ ꯅꯠꯇꯦ ꯃꯆꯥ ꯑꯍꯨꯝ ꯑꯃꯗꯤ ꯃꯦꯝꯆꯥꯗ ꯇꯨꯝꯈ꯭ꯔꯦ ꯑꯍꯤꯡꯒꯤ ꯃꯇꯝꯗ ꯃꯌꯦꯛ ꯁꯦꯡꯅ ꯇꯥꯔꯛꯂꯤꯕ ꯈꯣꯟꯖꯦꯜ ꯑꯗꯣ ꯄꯨꯛꯅꯤꯡ ꯆꯪꯅ ꯇꯥꯖꯔꯒ ꯂꯩꯔꯤ ꯑꯃꯨꯛꯁꯨ ꯋꯥꯈꯜꯗ ꯃꯍꯥꯛꯅ ꯃꯃꯥꯡꯒꯤ ꯃꯇꯝꯗ ꯃꯥꯡꯈꯤꯕ ꯈꯣꯝꯂꯦꯟ ꯃꯪꯂꯥꯟꯁꯥ ꯀꯌꯥ ꯑꯗꯨ ꯅꯤꯡꯁꯤꯡꯖꯔꯛꯂꯝꯃꯤ ꯃꯈꯣꯏꯒꯤ ꯌꯨꯝ ꯑꯁꯤꯃꯛꯇꯗ ꯂꯩꯈꯤꯗꯕ ꯃꯄꯨꯔꯣꯏꯕ ꯑꯃꯗꯤ ꯃꯅꯦꯝꯕꯣꯛ ꯃꯀꯨꯕꯣꯛ ꯑꯗꯣ ꯇꯣꯏꯅ ꯂꯥꯛꯏ ꯁꯨꯃꯥꯡ ꯃꯇꯣꯜ ꯑꯗꯨꯗ ꯂꯦꯞꯄꯒ ꯖꯒꯣꯏ ꯈꯨꯊꯦꯛ ꯇꯝꯂꯒ ꯏꯃꯨꯡ ꯑꯗꯣꯝꯗ ꯄꯔꯦꯡ ꯁꯥꯅ ꯆꯪꯉꯛꯀꯗꯕꯒꯤ ꯇꯧꯈꯤꯕ ꯃꯌꯥꯝ ꯑꯗꯣ ꯅꯤꯡꯁꯤꯡꯖꯔꯒ ꯃꯁꯥꯗꯨ ꯇꯨ ꯆꯨꯡꯖꯩ ꯑꯗꯨꯕꯨ ꯑꯍꯤꯡꯒꯤ ꯃꯇꯝꯅ ꯑꯗꯨꯃꯛ ꯊꯦꯡꯖꯤꯜꯂꯛꯄꯅ ꯂꯥꯏꯖ ꯑꯗꯨꯁꯨ ꯍꯧꯖꯤꯛꯇꯤ ꯈꯣꯝꯂꯦꯟ ꯇꯨꯒꯨꯟ ꯇꯥꯟꯈꯤꯔꯝꯃꯤ ꯑꯗꯨꯕꯨ ꯑꯍꯤꯡꯒꯤ ꯃꯇꯝ ꯑꯁꯤꯗ ꯅꯥꯀꯜ ꯑꯃꯔꯣꯝꯗꯅ ꯀꯝꯗꯧꯔꯤ ꯇꯝꯌꯥꯊꯦꯜ ꯈꯨꯜꯗꯅꯤ ꯀꯥꯔꯣꯡ ꯑꯗꯨꯗꯤ ꯍꯧꯖꯤꯛ ꯐꯥꯎꯕ ꯇꯨꯝꯕ ꯅꯠꯇ꯭ꯔꯤ ꯈꯨꯜꯂꯥꯛꯄꯤꯒꯤ ꯃꯁꯥ ꯑꯁꯤꯗ ꯀꯔꯤ ꯇꯧꯔꯤꯕꯅꯣ ꯀꯔꯤ ꯑꯌꯦꯠꯄ ꯂꯩꯔꯤꯕꯅꯣ ꯍꯥꯏꯕꯗꯣ ꯈꯪꯅꯕꯒꯤꯗꯃꯛꯇ ꯑꯍꯤꯡ ꯅꯨꯡꯁꯣꯏꯕ ꯇꯨꯝꯗꯕ ꯃꯈꯩ ꯃꯍꯥꯛꯀꯤ ꯂꯩꯔꯤꯕ ꯂꯥꯏꯔꯤꯛ ꯀꯌꯥ ꯑꯗꯨ ꯄꯥꯗꯨꯅ ꯀꯔꯝꯕ ꯂꯥꯏꯁꯣꯟ ꯁꯤꯖꯤꯟꯅꯔꯕ ꯃꯇꯨꯡ ꯈꯪꯗꯣꯛꯀꯗꯕꯅꯣ ꯍꯥꯏꯕꯗꯣ ꯌꯦꯡꯖꯔꯤ ꯂꯥꯏꯔꯤꯛ ꯐꯅꯌꯥꯝꯅ ꯌꯥꯝꯃꯤ ꯃꯥꯒꯤ ꯂꯩꯔꯤꯕꯗꯣ ꯑꯊꯥꯕ ꯉꯥꯛꯇꯅꯤ ꯉꯁꯥꯏꯗꯒꯤ ꯀꯣꯌꯔ ꯑꯣꯠꯇꯨꯅ ꯊꯤꯔꯛꯄꯗ ꯂꯥꯏꯔꯤꯛ 6 ꯑꯃꯗꯤ ꯃꯄꯨꯡ ꯐꯥꯅ ꯊꯤꯈ꯭ꯔꯤ 7 ꯁꯨꯕ ꯂꯥꯏꯔꯤꯛ ꯑꯁꯤꯒꯤ ꯃꯌꯥꯏ ꯋꯥꯏꯁꯤꯗ ꯀꯥꯔꯣꯡꯅ ꯀꯔꯤꯒꯨꯝꯕ ꯌꯥꯝꯅ ꯊꯥꯖꯗꯕ ꯑꯃ ꯊꯦꯡꯅꯔꯤ ꯃꯁꯤꯕꯨꯅꯤ ꯃꯍꯥꯛꯅ ꯉꯁꯥꯏꯗꯒꯤ ꯀꯣꯏꯊꯤ ꯊꯤꯔꯛꯂꯤꯕꯁꯤ ꯃꯁꯤꯗ ꯂꯩꯔꯦꯗꯅ ꯀꯔꯤ ꯃꯁꯤꯒꯤ ꯂꯥꯏꯁꯣꯜ ꯑꯁꯤꯒꯤ ꯃꯃꯤꯡ ꯑꯁꯤꯕꯨ ꯌꯥꯏ 7 ꯍꯥꯏꯕ ꯂꯥꯏꯁꯣꯜ ꯑꯁꯤꯗꯤ ꯌꯥꯝꯅ ꯁꯥꯡꯕꯗꯤ ꯅꯠꯇꯦꯅꯤ ꯂꯥꯏꯁꯣꯜ ꯑꯁꯤ ꯏꯕ ꯍꯧꯗ꯭ꯔꯤꯉꯩꯗ ꯋꯥ ꯃꯁꯤꯡ ꯈꯔ ꯏꯔꯤꯕꯁꯤꯕꯨ ꯀꯔꯤ ꯑꯣꯏꯔꯕꯖꯥꯠꯅꯣ ꯃꯁꯤ ꯍꯥꯟꯅ ꯑꯃꯨꯛꯇꯪ ꯄꯥꯈꯤ ꯑꯔꯤꯕ ꯃꯤꯇꯩ ꯃꯌꯦꯛꯅ ꯃꯌꯦꯛ ꯂꯥꯅ ꯐꯖꯅ ꯁꯅꯥ ꯃꯆꯨꯒꯤ ꯃꯌꯦꯛꯅ ꯊꯥꯔꯒ ꯂꯩꯔꯤꯕꯗꯣ ꯀꯥꯔꯣꯡꯅ ꯇꯞꯅ ꯄꯥꯕ ꯍꯧꯔꯛꯂꯝꯃꯤ ꯏꯍꯥꯟ ꯍꯥꯟꯕꯗ ꯃꯍꯥꯛꯅ ꯊꯦꯡꯅꯔꯤꯕꯁꯤ ꯑꯇꯩ ꯅꯠꯇꯦ ꯅꯨꯡꯌꯥꯏ ꯍꯥꯏꯗꯅ ꯑꯃꯈꯛ ꯊꯦꯡꯅꯩ ꯑꯗꯨꯒ ꯑꯅꯤꯁꯨꯕꯗꯅ ꯌꯥꯏ ꯈꯨꯔꯦꯝꯕ ꯍꯥꯏꯗꯅ ꯀꯣꯜꯂꯣꯏ ꯃꯤꯡꯂꯦꯟ ꯑꯃꯈꯛ ꯊꯦꯡꯅꯩ ꯑꯗꯨꯒ ꯑꯍꯨꯝꯁꯨꯕꯗ ꯌꯥꯎꯔꯝꯂꯤꯕꯗꯨꯗꯤ ꯑꯁꯨꯛꯀꯤ ꯃꯇꯤꯛ ꯉꯛꯈ꯭ꯔꯤ ꯃꯗꯨꯕꯨ ꯊꯦꯡꯅꯔꯨꯕꯗ ꯌꯥꯏ ꯇꯝꯕ ꯍꯥꯏꯗꯅ ꯌꯥꯎꯔꯒ ꯂꯩꯔꯝꯃꯤ ꯀꯔꯤꯅꯣ ꯌꯥꯏ ꯇꯝꯕ ꯌꯥꯎꯔꯤꯕꯁꯤꯕꯨ ꯅꯨꯡꯌꯥꯏ ꯌꯥꯏ ꯈꯨꯔꯦꯝꯕ ꯌꯥꯏ ꯇꯝꯕ ꯑꯗꯨꯒ ꯃꯔꯤꯁꯨꯕꯗꯅ ꯁꯦꯟꯖꯦꯡꯒꯤ ꯀꯣꯟꯌꯥꯏ ꯑꯗꯨꯒ ꯃꯉꯥꯁꯨꯕꯗ ꯌꯥꯎꯔꯤꯕꯁꯤꯅ ꯀꯔꯤ ꯌꯥꯏꯈꯨꯜ ꯍꯥꯏꯕ ꯌꯥꯏꯈꯨꯜ ꯍꯥꯏꯔꯤꯕꯁꯤꯕꯨ ꯂꯝꯂꯦꯟ ꯂꯝꯗꯝ ꯑꯃꯒꯤ ꯃꯤꯡ ꯅꯠꯇꯕ꯭ꯔꯅꯤ ꯉꯥꯏꯈꯣ ꯑꯗꯨꯒ 6ꯁꯨꯕꯗ ꯌꯥꯎꯔꯤꯕꯁꯤꯅ ꯀꯔꯤꯅꯣ ꯃꯌꯦꯛ ꯑꯁꯤꯕꯨ ꯌꯥꯏꯊꯧꯄꯥꯠ ꯍꯥꯏꯕ ꯌꯥꯏꯊꯧꯄꯥꯠ ꯍꯥꯏꯔꯤꯕꯁꯤꯕꯨ ꯄꯥꯠ ꯑꯃꯒꯤ ꯃꯃꯤꯡ ꯁꯣꯏꯗꯅ ꯑꯣꯏꯔꯤꯅꯤ ꯑꯗꯨꯒ 7ꯁꯨꯕꯗ ꯌꯥꯎꯔꯤꯕꯁꯤꯅ ꯊꯥꯡꯌꯥꯏ ꯍꯥꯏꯕ ꯃꯁꯤꯗꯤ ꯊꯥꯡ ꯑꯃ ꯑꯣꯏꯔꯤꯅꯤ ꯃꯇꯤꯛ ꯃꯒꯨꯜ ꯂꯩꯔꯕ ꯊꯥꯡ ꯑꯃ ꯁꯣꯏꯗꯅ ꯑꯣꯏꯔꯒꯅꯤ ꯑꯍꯥꯟꯕꯗꯅ ꯅꯨꯡꯌꯥꯏ ꯑꯅꯤꯁꯨꯕꯗꯅ ꯌꯥꯏ ꯈꯨꯔꯦꯝꯕ ꯑꯍꯨꯝꯁꯨꯕꯗꯅ ꯌꯥꯏ ꯇꯝꯕ ꯃꯔꯤꯁꯨꯕꯗꯅ ꯁꯦꯟꯖꯦꯡꯒꯤ ꯀꯣꯟꯌꯥꯏ ꯃꯉꯥꯁꯨꯕꯗꯅ ꯌꯥꯏꯈꯨꯜ 6ꯁꯨꯕꯗꯅ ꯌꯥꯏꯊꯧꯄꯥꯠ ꯑꯗꯨꯒ 7ꯁꯨꯕꯗꯅ ꯊꯥꯡꯌꯥꯏ ꯃꯤ ꯃꯃꯤꯡꯁꯨ ꯌꯥꯎꯏ ꯈꯨꯜ ꯃꯃꯤꯡꯁꯨ ꯌꯥꯎꯏ ꯅꯨꯡ ꯃꯃꯤꯡꯁꯨ ꯌꯥꯎꯏ ꯊꯥꯡꯒꯤ ꯃꯃꯤꯡꯁꯨ ꯌꯥꯎꯔꯤ ꯑꯗꯨꯒ ꯁꯦꯟꯖꯦꯡꯒꯤ ꯀꯣꯟꯌꯥꯏꯁꯤꯁꯨ ꯌꯥꯎꯔꯤꯕꯁꯤꯕꯨ ꯃꯁꯤꯕꯨ ꯀꯔꯝꯅ ꯇꯧꯕꯅꯣ ꯑꯩꯅ ꯈ꯭ꯋꯥꯏꯗꯒꯤ ꯉꯛꯂꯤꯕ ꯀꯤꯔꯤꯕꯗꯤ ꯌꯥꯏ ꯇꯝꯕꯁꯨ ꯌꯥꯎꯔꯤꯕꯁꯤ
ง่ายโคมาข้าได้เอริบสิงมาสินะการิบหายบันหายบดอามุกตาปาทักกิหายริบยายตาเรตอสิวปัลลิบามาฟัมปอสักนัตรกันนะคอยมไลโอยมหักอสิไต้บังปานสิบยาไข่ทิ้งไกริบหายนะน้องดำมาหังนัตตามขีบันีนะหังนักการิกุมบะอิรัมลิบสิปาบตาระบดีหายริบยายตาเรตอสิดกินะหักเซ็กซินอะไรก็ได้บันีนะหังนัสมุมายุงยาระบสูนักโคเชลูaduga posak asina hangna lairabasu seksina sijano nahaki punsi khangu thakta mangba natragana nungayebi marang kaina panba haibdo posak adugi makha pongani aduga karigumba mafam oirabadi mafam maduda khongdaba matamda seksin khongthang thangadabani mafam maduna nahakku khudong thiba ama tahangadabagi ngaiduna leramgani asumna laisola sigi mathakta piri wa amasangado tentangna iraga thamlami onthokpanida 아이기 라이박시수 아이니 라이슈라시보 가다 아이기 탱나르리바누 강리 하옥식티 아이나 바바 하이브도 오이라바니나 야이 딸의 시다기 하이나 싱나 섹시나 아임 섹신 콩탕 당다바야리 어드디 이름 리바 라이슈라시 아목다 바르기 아두가 까리 하이리바노 마롤라드수 소이드나 마키 아이나 강멍암라가니 가롱아도 이리바 라이슈라도 로이 파우바 파지나 마무타나 한진 파리 마마이 당다디 마사나고 한톡아도 한톡세로 간다 아테이 오이람드리 마탁다 빨리바 야이 따른 아시나 나하기 분시다 까리 타오라바기 까리 토알라카디기 하이바도 이행바 야라바 강톡바 야라바 라이솔라마칵 오이레가 레이라미 막톡 신톡나바 라이솔라도 막티 오이람드리 까롱아도 라이솔라도 바라마도 마사마탄다 아목수 딱시 손자이 하나하나부 이람리바 레이릭노 야이 따리 시다기 ngakthuknaba iramlabadi pharoidra adusu iramdaba hairiba palliba yai taret asina kari pusida thoa lakadagi amadi kari thuan khrabagi haibido yengnabagi khangduknabagi isam sambal laishun oireko aina ahing tungdaba makhai ngasai ngai thiriba sidai phari ai sexina thamdaba yadi adubu simlada di laishulasi khanganba yadi maha khangalabadi mahaksu yai taret asina khongthang kuding senabagu tauraga leiragani matamdi thangjinkri aisu tumna hemnaba tauragi karongado ahingi matam thangjilaklaba baro henjilakla matamasida phamung kakatuna khrokrong nakholaga tumthakri nakala maromdana kamdawi ahingi matam barogi pungmum hendaraka matamasida khulakpigi mayumdani ngarang ahing yare khibi hanubi adudi ngasidi laktri makhoi nipi kharamaga nipa kharamaga lai ahingi matamnina asiba amagum nungaina khomlin tukun tanari khrokrong na khoktuna adubu thawai mirel oiribi khulak pidudi mayamsina tumna himna khrabadagi ngasaidagi makhoigi mayai ka yumasige khoibada akiba sakwam buraga malang palada koipai pairag lairibani thangna wikapta mare adu sangna tingthoi khongmingmuk sangna tingthoi adu tumli hibleba miyo singado mare aduna khongdagina ton fawba lektana saradi hauragani haibagi matagumna tauraga laisari mamit adusu isong thokai sangna tumliyo miyo singaduda yengi asumna mahangna tawraklabada taibang haksang yauriba thawai palaba miyo singado nungaina tumlabasu mamang mahada akiba kaya ori manglaknabasu yauri mahangna naibe yaba nairamlaga tumminna mahagi kaadumda amuk sanghirami aduga yanglinaduda napoi haboi tauraga laikhirami khulakbigi thawai mirilado matamdi adumuk hausinki nong sumapung phana ngari nong alakwaga khulakbi adu ngantana hawgalami adugi imung osigi tawudaba thabak thoram singado mahangna loyamang losilag lairi maaki aside lekliba manai masel singaduna tawgadabado tawhondri makhoi singadu ngasiri ngakpana kham thingkhri nahan makhairi makhoina imungi kopno mamadi thabak thoram pumnamakto tawbani khulakbi asibu ahinga tumdraba zala haiduna makhoi maselado sibon ngangnei asumna tawringai ayuki matamasida nakalla maromna kamdawri handak ahing lekpada kuthiba nangkhibi ahalgi matam oirabi nupiyado alongi mayum dhathu ado selai karongda waram pumado tamgi haina khallaga laklibani karong su ngarang mahangna pakhiba laisolado sanging tawba oina khulakbi gi mayumda satlagi haina thuglakpaga mapa sanari hanubiaduna ibungo karong amukla ngaiko nahangna satkaduribasi khulakbi gi mayumda oirini satkinu ibungo satkinu nahak soyana khudong thiba tagani ko karongna
ꯀꯔꯤ ꯂꯩꯔꯒꯅꯤ ꯏꯃꯥꯅ ꯍꯥꯏꯔꯤꯕꯁꯤꯕꯣ ꯑꯩꯗꯤ ꯁꯨꯝꯅ ꯁꯨꯝ ꯆꯠꯆꯒꯦ ꯇꯧꯕꯅꯤꯗ ꯃꯤ ꯈꯟꯅꯒꯗꯕ ꯆꯩꯅꯒꯗꯕꯁꯨ ꯂꯩꯇꯦ ꯏꯃꯥꯅ ꯍꯥꯏꯅꯤꯡꯕꯗꯣ ꯍꯥꯏꯕꯤꯌꯨ ꯑꯩꯁꯨ ꯊꯦꯡꯈꯤꯕ ꯇꯥꯔꯤ ꯍꯅꯨꯕꯤ ꯑꯗꯨꯅ ꯃꯍꯥꯛꯅ ꯅꯍꯥꯟ ꯑꯍꯤꯡꯒꯤ ꯃꯇꯝꯗ ꯎꯈꯤꯕ ꯅꯨꯃꯤꯗꯥꯡꯒꯤ ꯃꯇꯝꯗ ꯈꯨꯂꯥꯛꯄꯤ ꯀꯥꯎꯊꯣꯛꯄ ꯆꯪꯕꯗ ꯎꯈꯤꯕ ꯄꯨꯝꯕꯗꯣ ꯑꯃꯠꯇ ꯆꯤꯊꯗꯨꯅ ꯂꯣꯏꯅꯃꯛ ꯊꯝꯂꯤ ꯀꯥꯔꯣꯡꯒꯤ ꯃꯐꯝꯗ ꯀꯥꯔꯣꯡ ꯑꯗꯨ ꯃꯗꯨ ꯇꯥꯔꯕꯗ ꯁ꯭ꯋꯥꯏ ꯂꯥꯎꯏ ꯀꯔꯤꯒꯨꯝꯕ ꯑꯃꯗꯤ ꯊꯣꯛꯂꯦ ꯈꯟ ꯁꯦꯟꯖꯤꯡꯒꯤ ꯀꯣꯟꯌꯥꯏ ꯑꯗꯨꯒ ꯃꯔꯤ ꯂꯩꯅꯔꯝꯒꯅꯤ ꯈꯟ ꯃꯍꯥꯛꯁꯨ ꯄꯟꯊꯔꯤ ꯍꯅꯨꯕꯤ ꯑꯗꯨꯕꯨ ꯊꯦꯝꯖꯤꯟꯕꯤꯔꯝꯂꯒ ꯈꯨꯂꯥꯛꯄꯤꯒꯤ ꯃꯌꯨꯝ ꯇꯝꯅ ꯂꯥꯛꯏ ꯋꯥꯗꯤ ꯉꯥꯡꯗꯦ ꯃꯍꯥꯛ ꯑꯗꯣ ꯈꯨꯂꯥꯛꯄꯤꯒꯤ ꯋꯥꯈꯣꯡ ꯑꯗꯨ ꯇꯝꯅ ꯆꯪꯁꯤꯜꯂꯛꯂꯝꯃꯤ ꯑꯗꯨꯒ ꯃꯐꯝ ꯑꯗꯨꯒꯤ ꯑꯀꯣꯏꯕꯗ ꯀꯣꯏꯅ ꯌꯦꯡꯉꯤ ꯑꯁꯨꯝ ꯌꯦꯡꯂꯛꯄꯗ ꯃꯍꯥꯛꯀꯤ ꯃꯅꯥꯊꯣꯟꯁꯤꯗ ꯀꯔꯤꯒꯨꯝꯕ ꯑꯄꯨꯝꯕꯒꯤ ꯃꯅꯝꯒꯨꯝꯕ ꯑꯃ ꯋꯪ ꯋꯪ ꯂꯥꯎꯅ ꯅꯝꯕ ꯍꯧꯔꯛꯂꯤ ꯀꯥꯔꯣꯡ ꯑꯗꯨ ꯌꯦꯡꯉꯤ ꯎꯁꯤ ꯑꯄꯨꯝꯕꯒ ꯂꯩꯕ꯭ꯔꯥ ꯅꯠꯇ꯭ꯔꯒꯅ ꯀꯔꯤ ꯑꯄꯨꯝꯕ ꯁꯥꯒ ꯂꯪꯊꯣꯛꯄꯒꯤ ꯍꯥꯏꯕꯗꯨ ꯀꯣꯌꯦꯡ ꯌꯦꯡꯕ ꯌꯥꯕ ꯌꯦꯡꯂꯕꯁꯨ ꯑꯃꯠꯇ ꯎꯗꯦ ꯑꯃꯠꯇ ꯐꯪꯗꯦ ꯑꯗꯨꯕꯨ ꯑꯁꯨꯝ ꯃꯅꯝ ꯑꯗꯨꯒꯤ ꯈꯣꯡꯒꯨꯜ ꯑꯗꯨ ꯂꯤꯔꯛꯄ ꯀꯥꯜ ꯑꯁꯤꯗ ꯃꯃꯥꯡꯒꯤ ꯃꯇꯝꯗ ꯄꯥꯏꯇꯤꯒ ꯂꯩꯅꯨꯡ ꯀꯁꯨꯝ ꯁꯪꯁꯥꯅ ꯊꯝꯈꯤꯕ ꯃꯐꯝ ꯑꯗꯨꯗꯒꯤ ꯅꯝꯂꯛꯄ ꯑꯣꯏꯅ ꯇꯧꯔꯤ ꯃꯁꯤꯗ ꯁꯣꯏꯗꯅ ꯑꯣꯏꯔꯤꯒꯅꯤ ꯁꯣꯁꯤꯗꯤ ꯂꯣꯟꯁꯤꯜꯂꯒ ꯂꯩꯔꯤꯅꯤ ꯍꯥꯡꯇꯣꯛꯂꯒ ꯍꯦꯛꯇꯃꯛ ꯌꯦꯡꯂꯒꯦ ꯑꯁꯨꯝꯅ ꯀꯥꯔꯣꯡꯅ ꯂꯩꯅꯨꯡ ꯀꯩꯁꯨꯝ ꯁꯪ ꯑꯗꯨꯒꯤ ꯊꯣꯡ ꯑꯗꯣ ꯍꯥꯡꯒꯦ ꯍꯥꯏꯗꯅ ꯇꯧꯔꯛꯄ ꯃꯇꯝ ꯑꯁꯤꯗ ꯃꯍꯥꯛꯀꯤ ꯅꯥꯀꯜꯂꯣꯝꯗ ꯈꯨꯂꯥꯛꯄꯤ ꯑꯗꯣ ꯁꯞꯇꯤꯡ ꯇꯤꯡꯉꯒ ꯂꯦꯞꯄꯒ ꯂꯩꯔꯝꯃꯤ ꯃꯁꯝ ꯃꯔꯨꯀꯗꯣ ꯏꯐꯥ ꯀꯥꯔꯣꯡ ꯉꯥꯏꯈꯣ ꯅꯪ ꯃꯗꯨꯗ ꯆꯪꯂꯤꯕ ꯀꯔꯤꯒꯤꯅꯣ ꯑꯩꯅ ꯌꯥꯗꯦ ꯊꯣꯔꯛꯎ ꯅꯪ ꯃꯗꯨꯗ ꯆꯪꯕ ꯌꯥꯗꯦ ꯃꯃꯤꯠꯀꯗꯣ ꯁꯪꯗꯣꯛꯇꯅ ꯀꯥꯔꯣꯡ ꯑꯁꯤꯗ ꯑꯁꯥꯎ ꯄꯔꯩꯅꯔꯒ ꯍꯥꯏꯔꯛꯏ ꯀꯥꯔꯣꯡꯁꯨ ꯁꯤꯡꯅꯕꯗꯅꯤ ꯃꯁꯥꯗꯣ ꯊꯜꯂꯕꯅꯤ ꯑꯗꯨꯕꯨ ꯃꯍꯥꯛ ꯑꯁꯦꯡꯕ ꯑꯃ ꯉꯥꯏꯔꯒꯤ ꯍꯧꯖꯤꯛ ꯃꯨꯛꯅꯔꯨꯔꯕꯗꯤ ꯁꯣꯏꯗꯅ ꯈꯨꯗꯣꯡꯊꯤꯕ ꯇꯥꯔꯒꯅꯤ ꯈꯟ ꯈꯨꯂꯥꯛꯄꯤ ꯑꯇꯩ ꯀꯔꯤ ꯅꯠꯇꯦꯗ ꯏꯍꯥꯡ ꯍꯥꯡꯂꯒ ꯂꯩꯔꯤꯕꯁꯤ ꯅꯨꯡꯉꯥꯏꯇꯦ ꯀꯔꯤꯅꯣ ꯈꯔ ꯌꯦꯡꯁꯤꯟꯒꯦ ꯍꯥꯏꯗꯨꯅ ꯌꯦꯡꯂꯝꯕꯅꯤ ꯑꯩꯁꯨ ꯈꯨꯜ ꯑꯁꯤꯒꯤ ꯄꯣꯀꯣꯛ ꯑꯃ ꯑꯣꯏꯅ ꯑꯩꯒꯤ ꯊꯧ ꯑꯗꯨ ꯇꯧꯖꯕꯅꯤ ꯈꯨꯂꯥꯛꯄꯤꯅ ꯌꯥꯕꯤꯅꯤꯡꯗ꯭ꯔꯕꯗꯤ ꯑꯩ ꯇꯧꯖꯔꯔꯣꯏ ꯀꯥꯔꯣꯡ ꯑꯗꯨ ꯊꯣꯛꯂꯛꯏ ꯑꯗꯨꯕꯨ ꯂꯩꯅꯨꯡ ꯀꯩꯁꯨꯝ ꯁꯪ ꯑꯗꯨꯗ ꯀꯨꯐꯦꯠꯇꯤ ꯌꯦꯡꯉꯤ ꯈꯨꯂꯥꯛꯄꯤꯗꯨꯅ ꯀꯥꯔꯣꯡ ꯍꯧꯖꯤꯛꯇꯤ ꯅꯪꯒꯤ ꯃꯊꯧ ꯇꯥꯗ꯭ꯔꯤ ꯆꯠꯂꯣ ꯅꯌꯨꯝꯗ ꯆꯠꯂꯣ ꯅꯍꯥꯛꯅ ꯀꯔꯤꯒꯨꯝꯕ ꯑꯩꯒꯤ ꯌꯨꯝ ꯑꯁꯤꯗ ꯇꯣꯏꯅ ꯂꯥꯛꯂꯕꯗꯤ ꯅꯠꯇ꯭ꯔꯒꯅ ꯑꯩꯒꯤ ꯃꯥꯌꯣꯛꯇ ꯂꯦꯞꯂꯛꯀꯦ ꯈꯜꯂꯕꯗꯤ ꯅꯍꯥꯛ ꯑꯐꯕ ꯑꯣꯏꯔꯣꯏ ꯆꯠꯈ꯭ꯔꯣ ꯑꯁꯨꯝꯅ ꯑꯔꯣꯏꯕ ꯑꯣꯏꯅ ꯆꯠꯈ꯭ꯔꯣꯅ ꯍꯥꯏꯔꯛꯄꯗꯣ ꯈꯣꯟꯖꯦꯜ ꯑꯅꯤ ꯑꯍꯨꯝ ꯊꯣꯛꯅ ꯂꯥꯎꯔꯛꯄꯁꯤꯗ ꯀꯥꯔꯣꯡ ꯑꯗꯨ ꯈꯪꯂꯤ ꯃꯍꯥꯛꯀꯤ ꯃꯃꯥꯡꯗ ꯂꯦꯞꯂꯤꯕꯁꯤ ꯈꯨꯂꯥꯛꯄꯤ ꯅꯠꯇ꯭ꯔꯦ ꯍꯥꯏꯕꯗꯣ ꯃꯍꯥꯛꯁꯨ ꯍꯟꯅ ꯌꯦꯡꯂꯨꯗꯦ ꯃꯁꯥꯗꯣ ꯁꯥꯃꯤꯟ ꯐꯪꯂꯕꯅꯤ ꯃꯆꯤꯜ ꯑꯗꯨꯗ ꯉꯔꯥꯡ ꯃꯍꯥꯛꯅ ꯄꯥꯔꯛꯈꯤꯕ ꯂꯥꯏꯁꯣꯜ ꯑꯗꯨ ꯁꯣꯟꯗꯨꯅ ꯑꯗꯨꯃꯛ ꯊꯣꯛꯈ꯭ꯔꯤ ꯂꯥꯏꯁꯣꯜ ꯑꯗꯨ ꯍꯦꯛ ꯁꯣꯟꯕ ꯂꯣꯏꯔꯛꯄꯒ ꯈꯨꯂꯥꯛꯄꯤꯒꯤ ꯊꯣꯡꯒꯥꯜ ꯃꯄꯥ ꯑꯗꯨꯗ ꯆꯞ ꯂꯦꯞꯄꯤ ꯃꯃꯥꯏ ꯑꯗꯨ ꯈꯨꯂꯥꯛꯄꯤꯒꯤ ꯃꯌꯨꯝ ꯑꯗꯨ ꯅꯣꯟꯁꯤꯜꯂꯒ ꯌꯦꯡꯂꯛꯄ ꯃꯇꯝ ꯑꯁꯤꯗ ꯃꯍꯥꯛꯀꯤ ꯃꯃꯤꯠꯇ ꯃꯌꯦꯛ ꯁꯦꯡꯅ ꯎꯔꯤ ꯌꯦꯅꯈꯥ ꯑꯗꯣꯝꯗꯒꯤ ꯊꯣꯔꯛꯂꯤꯕꯤ ꯈꯨꯂꯥꯛꯄꯤ ꯑꯗꯣ ꯑꯁꯦꯡꯕ ꯈꯨꯂꯥꯛꯄꯤ ꯅꯠꯇ꯭ꯔꯤ ꯊꯋꯥꯏ ꯃꯤꯔꯦꯜꯅꯤ ꯍꯥꯏꯕꯗꯣ ꯊꯋꯥꯏ ꯃꯤꯔꯦꯜ ꯑꯣꯏꯔꯕꯁꯨ ꯑꯁꯝꯕ ꯊꯋꯥꯏ ꯃꯤꯔꯦꯜ ꯑꯃꯗꯤ ꯅꯠꯇꯦ ꯁꯦꯟꯖꯤꯡꯒꯤ ꯀꯣꯟꯌꯥꯏꯗꯨꯒꯤ ꯃꯇꯤꯛ ꯆꯪꯂꯕ ꯃꯇꯝ ꯈꯔꯒꯤ ꯃꯇꯨꯡ ꯌꯥꯝꯅ ꯇꯝꯊꯤꯔꯕ ꯂꯥꯏ ꯐꯠꯇꯕ ꯑꯃ ꯑꯣꯏꯔꯛꯇꯨꯅ ꯈꯨꯜ ꯑꯁꯤꯕꯨ ꯃꯊꯛ ꯃꯈꯥꯗꯪ ꯑꯣꯜꯂꯛꯀꯗꯕ ꯂꯥꯏ ꯐꯠꯇꯕ ꯑꯃꯅꯤ ꯍꯥꯏꯕꯗꯨ ꯀꯥꯔꯣꯡꯅ ꯃꯌꯦꯛ ꯁꯦꯡꯅ ꯈꯪꯕ ꯉꯝꯂꯤ ꯀꯥꯔꯣꯡ ꯑꯗꯨ ꯄꯟꯊꯔꯤ ꯀꯣꯏꯅ ꯃꯥꯌꯣꯟꯅꯔꯒ ꯂꯩꯔꯕꯗꯤ ꯃꯉꯣꯟꯗ ꯑꯃꯨꯛ ꯑꯣꯟꯁꯤꯜꯂꯛꯂꯒꯅꯤ ꯈꯟ ꯃꯌꯨꯝ ꯇꯝꯅ ꯄꯔꯞ ꯆꯠꯈꯤꯔꯝꯃꯤ